ꯑꯩꯅ ꯑꯐꯕ ꯊꯕꯛ ꯑꯃꯈꯛ ꯇꯧꯔꯦꯅ ꯈꯜꯂꯁꯦ, ꯑꯗꯨꯒ ꯑꯩꯅ ꯇꯧꯔꯤꯕ ꯊꯕꯛꯁꯦ ꯀꯅꯥꯝꯇꯅ ꯎꯕꯤꯗ꯭ꯔꯦꯕ ꯑꯐꯕ ꯊꯕꯛꯇꯣ. ꯑꯗꯨ ꯎꯕꯤꯗꯕꯗꯒꯤ ꯑꯩ ꯃꯌꯥꯝꯗꯗꯤ ꯈꯪꯍꯟꯅꯤꯡꯉꯦꯕ ꯑꯩꯅ ꯇꯧꯈꯤꯕ ꯑꯐꯕ ꯊꯕꯛꯇꯣ ꯃꯤ ꯈꯨꯗꯤꯡꯃꯛꯇ ꯂꯤꯕꯗꯣ ꯎꯅꯕ ꯍꯥꯏꯅ. ꯑꯗꯨꯒꯤ ꯃꯍꯩ ꯁꯨꯝ ꯑꯐꯕ ꯑꯣꯏꯔꯣꯏꯕꯀꯣ. ꯅꯪꯅ ꯇꯧꯔꯤꯕ ꯑꯐꯕ ꯊꯕꯛꯇꯣ ꯂꯣꯏꯅ ꯃꯒꯨꯟ ꯃꯥꯡꯉꯅꯤ, ꯆꯝꯊꯈꯤꯅꯦꯕ. ꯑꯗꯨꯏ ꯁꯔꯨꯛ ꯑꯐꯕ ꯊꯕꯛ ꯑꯃ ꯇꯧꯕꯗ ꯎꯗꯕꯗꯣ 2-3 ꯑꯃꯨꯛꯀ ꯇꯧꯁꯜꯂꯣꯕ. ꯑꯗꯨ ꯀꯝꯄꯜꯁꯔꯤ ꯎꯔꯛꯀꯅꯦꯕꯀꯣ. ꯅꯠꯇ꯭ꯔꯒ ꯃꯌꯥꯝ ꯇꯧꯁꯜꯂꯣꯕ, ꯍꯥꯏꯗꯣꯛꯇꯕꯤꯗ ꯃꯤꯅ ꯎꯔꯛꯄꯗꯣ. ꯑꯗꯨꯅꯤ ꯑꯁꯦꯡꯕ ꯑꯐꯕ ꯃꯤ, ꯑꯐꯕ ꯊꯕꯛ ꯇꯧꯕ ꯍꯥꯏꯁꯦ. ꯑꯗꯨꯒ ꯑꯐꯕ ꯊꯕꯛ ꯑꯃꯈꯛ ꯇꯧꯔꯒ ꯃꯤ ꯈꯨꯗꯤꯡꯒꯤ ꯀꯣꯏꯇꯝ ꯇꯝꯅ ꯀꯣꯏꯍꯥꯏ ꯍꯥꯏꯕ ꯍꯥꯏꯗꯣ, ꯑꯗꯨꯗꯤ ꯅꯪꯒꯤ ꯀꯔꯤꯒꯨꯝꯕ ꯑꯣꯏꯖꯕ ꯅꯠꯇ꯭ꯔꯒ ꯀꯥꯟꯅꯕ ꯑꯃ ꯅꯠꯇ꯭ꯔꯒ ꯃꯤꯡꯆꯠ ꯑꯃ ꯐꯪꯅꯕꯒꯤꯗꯃꯛꯇ ꯇꯧꯕ ꯑꯐꯕ ꯊꯕꯛꯅꯦꯕ. ꯑꯗꯨ ꯑꯐꯕ ꯀꯧꯗꯦꯕ. ꯑꯗꯨꯅ ꯑꯐꯕ ꯊꯕꯛ ꯇꯧꯕ ꯍꯥꯏꯁꯤꯗꯤ ꯃꯤꯅ ꯃꯊꯟꯇ ꯈꯪꯖꯔꯛꯀꯗꯕꯅꯤ, ꯍꯥꯏꯔꯒ